ꯃꯅꯤꯄꯨꯔ ꯄꯣꯂꯨꯁꯟ ꯀꯟꯇ꯭ꯔꯣꯜ ꯕꯣꯔꯗ ꯑꯃꯗꯤ ꯏꯝꯐꯥꯜ ꯃ꯭ꯌꯨꯅꯤꯁꯤꯄꯥꯜ ꯀꯣꯑꯣꯄꯔꯦꯁꯟꯅ ꯁꯤꯡꯒꯜ ꯌꯨꯁ ꯄ꯭ꯂꯥꯁꯇꯤꯛ ꯊꯤꯡꯅꯕ ꯋꯥꯡꯈꯩ ꯑꯟꯗ꯭ꯔꯣ ꯄꯥꯔꯀꯤꯡ ꯃꯅꯥꯛꯇ ꯊꯥ ꯑꯁꯤꯒꯤ ꯇꯥꯡ 14ꯗ ꯗ꯭ꯔꯥꯏꯚ ꯆꯠꯄꯗ ꯁꯤꯜ ꯇꯧꯈꯤꯕ ꯒꯣꯗꯥꯎꯟ ꯑꯅꯤ ꯑꯗꯨ ꯉꯁꯤ ꯁꯣ ꯍꯥꯡꯕꯗ ꯑꯊꯤꯡꯕ ꯊꯝꯈ꯭ꯔꯕ ꯄ꯭ꯂꯥꯁꯇꯤꯛ ꯀꯦꯖꯤ 700 ꯍꯦꯟꯅ ꯐꯥꯒꯠꯈ꯭ꯔꯦ꯫ ꯁꯤꯜ ꯇꯧꯈꯤꯕ ꯒꯣꯗꯥꯎꯟ ꯑꯗꯨ ꯉꯁꯤ ꯗꯤꯁꯇ꯭ꯔꯤꯛ ꯃꯦꯖꯤꯁꯇ꯭ꯔꯦꯠꯀꯤ ꯑꯌꯥꯕ ꯂꯧꯔꯒ IMC, Manipur pollution control board ꯑꯃꯗꯤ ꯏꯝꯐꯥꯜ ꯏꯁ ꯄꯨꯂꯤꯁ ꯌꯥꯎꯕ ꯇꯤꯝ ꯑꯃꯅ ꯄꯥꯎꯃꯤꯁꯤꯡꯒꯤ ꯃꯃꯥꯡꯗ ꯍꯥꯡꯈꯤ꯫ ꯑꯍꯥꯟꯕ ꯑꯣꯏꯅ ꯍꯥꯡꯕ ꯒꯣꯗꯥꯎꯟ ꯑꯗꯨꯗ ꯆꯪꯂꯨꯕ ꯃꯇꯝꯗ ꯉꯁꯤꯒꯤ ꯑꯣꯏꯅ ꯑꯊꯤꯡꯕ ꯊꯝꯈ꯭ꯔꯕ ꯄ꯭ꯂꯥꯁꯇꯤꯛꯀꯤ ꯄꯣꯠꯂꯝ ꯑꯗꯨ ꯈꯔ ꯅꯠꯇꯅ ꯑꯇꯣꯞꯄ ꯊꯦꯡꯅꯔꯛꯈꯤꯗꯦ꯫ ꯑꯗꯨꯕꯨ ꯕꯤꯜꯗꯤꯡ ꯑꯗꯨꯒꯤ ꯃꯅꯤꯡꯗ ꯄꯥꯜꯂꯝꯕ ꯒꯦꯠ ꯑꯃꯗꯤ ꯁꯣ ꯍꯥꯡꯗꯨꯅ ꯂꯩꯔꯝꯕꯗꯒꯤ ꯂꯥꯛꯂꯤꯕ ꯇꯤꯝ ꯑꯗꯨꯒ ꯗꯨꯀꯥꯟ ꯃꯄꯨ ꯑꯅꯤꯒꯤ ꯃꯔꯛꯇ ꯅꯤꯡꯉꯥꯏ ꯁꯪꯗꯥꯅꯕ ꯊꯣꯛꯈꯤ꯫ ꯂꯣꯏꯅꯅ ꯇꯤꯝ ꯑꯗꯨꯅ ꯃꯈꯥ ꯇꯥꯅ ꯁꯤꯜ ꯇꯧꯗꯨꯅ ꯂꯩꯕ ꯑꯇꯣꯞꯄ ꯗꯨꯀꯥꯟ ꯑꯗꯨ ꯁꯣ ꯍꯥꯡꯕ ꯃꯇꯝꯗꯗꯤ ꯗꯨꯀꯥꯟ ꯑꯗꯨꯗꯒꯤ ꯄ꯭ꯂꯥꯁꯇꯤꯛ ꯀꯦꯖꯤ 700 ꯍꯦꯟꯕ ꯑꯗꯨ ꯐꯥꯒꯠꯈꯤꯕꯅꯤ꯫ ꯉꯁꯤꯒꯤ ꯊꯧꯔꯝ ꯑꯗꯨꯒ ꯃꯔꯤ ꯂꯩꯅꯅ IMCꯒꯤ ꯁꯦꯅꯤꯇꯔꯤ ꯑꯣꯐꯤꯁꯔ ꯔꯨꯄꯦꯟꯗ꯭ꯔꯅ IMC ꯑꯃꯗꯤ ꯃꯅꯤꯄꯨꯔ ꯄꯣꯂꯨꯁꯟ ꯀꯟꯇ꯭ꯔꯣꯜ ꯕꯣꯔꯗꯅ ꯄ꯭ꯂꯥꯁꯇꯤꯛ ꯊꯤꯡꯅꯕ ꯆꯠꯊꯔꯛꯂꯤꯕ ꯈꯣꯡꯊꯥꯡ ꯑꯁꯤ ꯃꯥꯏ ꯄꯥꯛꯇ꯭ꯔꯤ ꯐꯥꯎꯕ ꯍꯟꯕ ꯂꯩꯔꯣꯏ꯫ ꯃꯔꯝ ꯑꯁꯤꯅ ꯃꯤꯌꯥꯝꯅꯁꯨ ꯑꯁꯤꯒꯨꯝꯕ ꯊꯤꯡꯕ ꯊꯝꯈ꯭ꯔꯕ ꯁꯤꯡꯒꯜ ꯌꯨꯁ ꯄ꯭ꯂꯥꯁꯇꯤꯛꯁꯤꯡ ꯑꯁꯤ ꯁꯤꯖꯤꯟꯅꯕ ꯑꯃꯗꯤ ꯌꯣꯟꯕ ꯈꯨꯗꯛꯇꯒꯤ ꯂꯦꯞꯄꯤꯌꯨ ꯍꯥꯏꯈꯤ꯫ ꯗꯤꯄꯨꯇꯤ ꯁꯦꯅꯤꯇꯔꯤ ꯑꯣꯐꯤꯁꯥꯔ, IMCꯅꯤ꯫ ꯑꯗꯣ ꯑꯩꯈꯣꯏꯒꯤ ꯄ꯭ꯂꯥꯁꯇꯤꯛ, ꯁꯤꯡꯒꯜ ꯌꯨꯁ ꯄ꯭ꯂꯥꯁꯇꯤꯛꯀꯤ ꯗ꯭ꯔꯥꯏꯚꯁꯦ ꯆꯠꯊꯔꯛꯏꯁꯦ, ꯊꯤꯡꯕꯒꯤ ꯗ꯭ꯔꯥꯏꯚꯁꯦ ꯆꯠꯊꯔꯛꯏꯁꯦ ꯊꯥ 3-4 ꯁꯨꯖꯜꯂꯛꯑꯦꯀꯣ꯫ ꯅꯍꯥꯟ ꯀꯟꯇꯤꯅ꯭ꯌꯨꯑꯦꯁꯟ ꯑꯣꯏꯅ ꯇꯥꯔꯤꯛ 14ꯗ ꯁꯤꯒꯤ ꯋꯥꯡꯈꯩ ꯁꯤꯒꯤ ꯃꯐꯝ ꯁ꯭ꯋꯥꯏꯁꯤꯗ ꯇꯧꯕꯅꯤ꯫ ꯗꯨꯀꯥꯟ ꯑꯃ ꯑꯅꯤ ꯑꯃꯗꯤ ꯐꯥꯔꯦ꯫ ꯑꯗꯨꯒ ꯁꯤ ꯗꯨꯀꯥꯟ ꯑꯅꯤꯁꯤ ꯆꯦꯛ ꯇꯧꯒꯦ ꯇꯧꯕꯗ ꯃꯣꯏꯅ ꯑꯌꯥꯕꯁꯦ ꯄꯤꯗꯕꯅꯦ, ꯁꯣ ꯂꯣꯟꯁꯤꯜꯂꯒ ꯆꯠꯈꯤꯕ ꯍꯥꯏꯇꯥꯔꯦꯀꯣ꯫ ꯑꯗꯨ ꯃꯣꯏꯗ ꯌꯥꯝ ꯀꯟꯅ ꯍꯥꯏ ꯍꯥꯡꯅꯕ, ꯑꯗꯨ ꯌꯥꯔꯛꯇꯕꯗꯤ ꯎꯄꯥꯏ ꯂꯩꯇꯗꯅ ꯑꯩꯈꯣꯏ ꯃꯦꯖꯤꯁꯇ꯭ꯔꯦꯠ ꯀꯧꯔꯦ꯫ ꯑꯗꯨꯒ ꯃꯣꯏꯒꯤ ꯃꯃꯥꯡꯗ ꯑꯩꯈꯣꯏ ꯁꯣ ꯁꯤꯜ ꯇꯧꯔꯝꯕꯅꯦ ꯗꯨꯀꯥꯟ ꯑꯅꯤꯁꯦ꯫ ꯑꯗꯨꯒ ꯉꯁꯤꯁꯦ ꯑꯌꯥꯕ ꯂꯧꯖꯔꯒ, ꯃꯦꯖꯤꯁꯇ꯭ꯔꯦꯠꯀꯤ ꯑꯌꯥꯕ ꯂꯧꯖꯔꯒ, ꯄꯨꯂꯤꯁ ꯌꯥꯎꯔꯒ IMCꯅꯦ, ꯑꯗꯒꯤ ꯃꯅꯤꯄꯨꯔ ꯄꯣꯂꯨꯁꯟ ꯀꯟꯇ꯭ꯔꯣꯜ ꯕꯣꯔꯗꯀꯤ ꯑꯩꯈꯣꯏꯒꯤ ꯁ꯭ꯇꯥꯐ ꯃꯌꯥꯝꯒ ꯂꯣꯏꯅꯅ ꯑꯃꯨꯛ ꯍꯥꯡꯕꯅꯦ꯫ ꯗꯨꯀꯥꯟ ꯑꯃꯗꯤ ꯀꯃꯥꯏꯅ ꯇꯧꯔꯤꯅꯣ ꯐꯪꯗ꯭ꯔꯦ꯫ ꯑꯗꯨꯒ ꯍꯧꯖꯤꯛ ꯑꯃ ꯁꯣꯝꯗ ꯅꯥꯀꯟꯗ ꯂꯩꯔꯤꯁꯤꯅꯦ ꯐꯥꯔꯤꯁꯦ꯫ ꯍꯧꯖꯤꯛ ꯋꯦꯠ ꯀꯩꯀ ꯑꯣꯜꯂꯒ ꯈꯪꯉꯅꯤꯀꯣ ꯀꯌꯥꯝꯅ ꯀꯩꯅꯣ ꯑꯣꯏꯒꯦ꯫ ꯑꯗꯨ ꯁꯤ ꯑꯩꯈꯣꯏ ꯑꯗꯨꯝ ꯆꯠꯊꯈꯤꯅꯤ꯫ ꯄ꯭ꯂꯥꯁꯇꯤꯛꯁꯦ ꯊꯤꯡꯕ ꯉꯝꯗ꯭ꯔꯤꯐꯥꯎ ꯑꯗꯨꯝ ꯑꯩꯈꯣꯏ ꯄꯣꯂꯨꯁꯟ ꯀꯟꯇ꯭ꯔꯣꯜ ꯕꯣꯔꯗꯀ ꯏꯟꯚꯥꯏꯔꯟꯃꯦꯟꯒ ꯈꯨꯠ ꯁꯝꯅꯔꯒ ꯑꯗꯨꯝ ꯆꯠꯊꯖꯈꯤꯅꯤꯅ ꯁꯨꯝ꯫ ꯑꯗꯨꯃꯥꯏꯅ ꯊꯝꯖꯒꯦ꯫ ꯒ꯭ꯌꯥꯟ ꯇꯥꯃꯤꯟꯅꯔꯒ ꯑꯩꯈꯣꯏꯒꯤ ꯄ꯭ꯂꯥꯁꯇꯤꯛꯁꯦ, ꯁꯤꯡꯒꯜ ꯌꯨꯁ ꯄ꯭ꯂꯥꯁꯇꯤꯛꯁꯦ ꯁꯤꯖꯤꯟꯅꯕꯁꯦ ꯂꯦꯞꯄꯁꯤ, ꯑꯩꯈꯣꯏ ꯏꯟꯚꯥꯏꯔꯟꯃꯦꯟꯁꯦ ꯀꯟꯁꯤ, ꯇꯨꯡꯒꯤ ꯖꯦꯅꯦꯔꯦꯁꯟꯁꯦ ꯀꯟꯁꯤ꯫ ꯃꯌꯥꯝꯒꯤ ꯁꯍꯌꯣꯒ ꯌꯥꯎꯗ꯭ꯔꯗꯤ ꯑꯩꯈꯣꯏ ꯉꯥꯛꯇꯅ ꯉꯝꯕ ꯅꯠꯇꯦ꯫ ꯃꯌꯥꯝ ꯒ꯭ꯌꯥꯟ ꯇꯥꯃꯤꯟꯅꯔꯁꯤꯅ ꯑꯗꯨꯃꯥꯏꯅ ꯍꯥꯏꯖꯩ꯫